ꯃꯧꯁꯦ ꯐꯖꯔꯤꯉꯩꯗ ꯑꯝꯇ ꯑꯩ ꯚꯤꯗꯤꯑꯣ ꯃꯆꯥ ꯑꯝꯇ ꯅꯝꯍꯧꯒꯦꯅ ꯇꯧꯅꯤ꯫ ꯑꯩꯈꯣꯏꯒꯤ ꯏꯃꯧ ꯄꯣꯠꯂꯣꯏ ꯁꯣꯛꯄ ꯍꯧꯔꯦ꯫ ꯁꯤꯅ ꯃꯥꯒꯤ ꯀꯥꯅꯦ꯫ ꯌꯥꯝꯅ ꯎꯠꯁꯤꯟꯕꯤ ꯐꯖꯕ ꯇꯧꯋꯦ꯫ ꯐꯖꯕꯤ ꯉꯥꯛꯇ ꯉꯥꯏꯔꯦ꯫ ꯍꯥꯎ꯫ ꯁꯤ ꯂꯩꯔꯦ ꯇꯨ, ꯕꯂꯥ, ꯁꯤ ꯂꯩꯔꯦ ꯇꯨ꯫ ꯅꯪꯗ ꯍꯪ ꯂꯩꯔꯦ, ꯀꯃꯥꯏꯅ ꯇꯧꯗꯣꯏꯅꯣ ꯑꯉꯥꯡ ꯃꯌꯥꯝꯁꯦ? ꯇꯨ, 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 two, two, ꯁꯤ ꯂꯥꯛꯑꯣ꯫ ꯅꯪ ꯅꯆꯥꯅꯨꯄꯤꯗ ꯄꯤꯒꯦꯌꯦ꯫ ꯅꯨꯡꯁꯤꯗ꯭ꯔꯦ꯫ ꯀꯥꯞꯄꯣ, ꯂꯦꯞꯄꯣ, ꯂꯦꯞꯄꯣ, ꯕꯂꯥ ꯃꯅꯥꯛꯇ ꯂꯦꯞꯄꯣ꯫ ꯏꯁ, ꯕꯂꯥꯒꯤ ꯐꯦꯟ ꯉꯥꯛꯇꯅꯦ ꯑꯅꯤꯁꯦ꯫ ꯑꯩꯈꯣꯏ ꯏꯁꯨ ꯅꯨꯄꯤ ꯉꯥꯛꯇꯅꯤ꯫ ꯏꯃꯥ, ꯑꯩ ꯐꯤꯁꯦ ꯆꯤꯡꯉꯦ꯫ ꯅꯣꯏꯕꯨ ꯑꯆꯥꯄꯣꯠ ꯌꯦꯜꯂꯣꯗ ꯁꯣꯝꯒꯤ ꯑꯝꯇ꯫